ꯉꯔꯥꯡ ꯑꯉꯥꯡꯁꯤꯡꯅ ꯂꯥꯛꯏꯕ, ꯏꯃꯥ ꯏꯕꯦꯟ ꯃꯌꯥꯝꯅ ꯂꯥꯛꯏꯕ, ꯑꯩꯈꯣꯏꯒꯤ ꯏꯄꯥ ꯏꯄꯨ ꯃꯌꯥꯝ, ꯑꯍꯜ ꯃꯌꯥꯝꯅ ꯂꯥꯛꯏꯗꯨ ꯂꯥꯜꯂꯕ? ꯃꯗꯨꯗ ꯂꯥꯜ ꯍꯥꯏꯕ ꯑꯥꯔꯊ ꯀꯔꯤꯅꯣꯕ ꯅꯪꯅ? ꯅꯪ ꯆꯍꯤ 2.5, 3ꯗ ꯅꯪ ꯁꯨꯃꯥꯏꯅ ꯂꯦꯜꯂꯨ ꯂꯥꯎꯅꯦ꯫ ꯅꯪ ꯅꯨꯄꯤ ꯑꯉꯥꯡꯗꯨ ꯄꯨꯔꯥ ꯁꯤꯗ ꯂꯦꯜꯂꯨ ꯂꯥꯎꯕ ꯁꯨꯃꯥꯏꯅ꯫ ꯑꯩꯈꯣꯏꯒꯤ ꯁꯖꯤꯋꯥ ꯖꯦꯜꯗ, ꯁꯖꯤꯋꯥꯒꯤꯗ ꯂꯩꯕ IDPꯁꯤꯡꯅ ꯃꯥꯒꯤ ꯗꯣꯂꯥꯏ ꯊꯥꯕꯤ ꯍꯥꯏꯕ ꯃꯥꯒꯤ ꯃꯥꯒꯤ ꯑꯦꯔꯤꯌꯥꯗ, ꯍꯥꯏꯕꯗꯤ ꯑꯩꯈꯣꯏꯅ ꯍꯥꯟꯅꯗꯒꯤ ꯁꯉꯥꯏ ꯐꯦꯁꯇꯤꯚꯦꯜꯁꯦ ꯇꯧꯕꯤꯒꯅꯨ, ꯁꯉꯥꯏ ꯐꯦꯁꯇꯤꯚꯦꯜ ꯇꯧ ꯇꯥꯔꯒꯗꯤ IDPꯁꯨ ꯃꯌꯨꯝꯗ ꯆꯪꯖꯔꯒꯦ ꯍꯥꯏꯕ ꯄꯣꯠ, ꯑꯗꯨꯗꯒꯤ ꯁꯨꯝ ꯇꯧꯅꯔꯛꯄ ꯄꯣꯠꯇꯨꯗ ꯃꯣꯏꯁꯨ ꯉꯔꯥꯡ, ꯁꯦꯡꯅ ꯍꯥꯏꯔꯕꯗ, ꯑꯩꯈꯣꯏꯅ ꯐ꯭ꯔꯤ ꯑꯣꯏꯔꯦ ꯍꯥꯏꯔꯒꯗꯤ, ꯅꯨꯡꯉꯥꯏꯅ ꯂꯩꯔꯦ ꯍꯥꯏꯔꯒꯗꯤ ꯑꯩꯁꯨ ꯌꯨꯝꯗ ꯍꯜꯂꯒꯦ ꯍꯥꯏꯕꯁꯦ ꯑꯩꯒꯤ ꯔꯥꯏꯠꯅꯤ, ꯑꯩꯒꯤ ꯍꯛꯅꯤ, ꯑꯩꯒꯤ ꯐꯟꯗꯥꯃꯦꯟꯇꯦꯜꯅꯤ꯫ ꯑꯗꯨꯏꯗꯨꯗ ꯑꯩꯈꯣꯏꯒꯤ ꯀꯃꯥꯟꯗꯣꯒꯤ ꯙꯤꯔꯖ ꯑꯅ ꯃꯥꯅ ꯉꯔꯥꯡ ꯅꯨꯄꯤꯁꯤꯡꯗ ꯇꯧꯔꯛꯄ ꯇꯣꯔꯆꯔ ꯑꯩꯈꯣꯏ ꯉꯔꯥꯡ ꯚꯤꯗꯤꯑꯣꯗ ꯂꯣꯏ ꯐꯖꯅ ꯎꯖꯩ꯫ ꯑꯗꯨꯒ ꯏꯁꯥꯃꯛꯁꯨ ꯑꯩꯅ ꯆꯠꯄ ꯃꯇꯝꯗ ꯈꯤꯇꯪꯗꯤ ꯊꯦꯡꯈ꯭ꯔꯦ꯫ ꯑꯗꯨꯅ ꯃꯔꯝ ꯑꯣꯏꯔꯒ ꯑꯩꯈꯣꯏ ꯀꯩꯅꯣꯗꯤ ꯎꯅꯕꯗꯤ ꯐꯪꯉꯛꯇꯕꯩ ꯋꯥꯅꯤ꯫ ꯑꯗꯣ ꯃꯥꯅ ꯇꯧꯔꯤꯕ ꯅꯦꯆꯔ, ꯃꯥꯒꯤ ꯌꯨꯅꯤꯐꯣꯔꯝ ꯑꯃꯒꯤ ꯄ꯭ꯔꯣꯇꯣꯀꯣꯜ ꯋꯥꯡꯃꯗ ꯃꯥꯅ ꯁꯤꯖꯤꯟꯅꯔꯤꯕ ꯄꯣꯠ, ꯉꯁꯤ ꯃꯥꯒꯤ ꯃꯃꯥꯅ ꯍꯥꯏꯈꯤꯕ ꯑꯉꯥꯡꯅꯕꯨ ꯂꯥꯜꯂꯕ ꯉꯔꯥꯡ ꯆꯠꯂꯤꯗꯣ? ꯑꯝꯇ ꯈꯨꯝꯃꯣꯕ ꯙꯤꯔꯖ ꯅꯪꯅ꯫ ꯉꯔꯥꯡ ꯑꯉꯥꯡꯁꯤꯡꯅ ꯂꯥꯛꯏꯕ, ꯏꯃꯥ ꯏꯕꯦꯟ ꯃꯌꯥꯝꯅ ꯂꯥꯛꯏꯕ, ꯑꯩꯈꯣꯏꯒꯤ ꯏꯄꯥ ꯏꯄꯨ ꯃꯌꯥꯝ, ꯑꯍꯜ ꯃꯌꯥꯝꯅ ꯂꯥꯛꯏꯗꯣ ꯂꯥꯜꯂꯕ? ꯃꯗꯨꯗ ꯂꯥꯜ ꯍꯥꯏꯕ ꯑꯥꯔꯊ ꯀꯔꯤꯅꯣꯕ ꯅꯪꯅ? ꯅꯪꯅ ꯁꯦꯠꯂꯤꯕ ꯌꯨꯅꯤꯐꯣꯔꯝꯗꯣ ꯀꯔꯝꯕ ꯒ꯭ꯔꯥꯎꯟꯗ ꯁꯦꯠꯂꯤꯕꯅꯣ? ꯅꯪ ꯑꯗꯨ ꯆꯞ ꯆꯥꯕ ꯅꯪ ꯃꯤꯌꯥꯝꯗ ꯄꯥꯎꯈꯨꯝ ꯄꯤꯒꯗꯕꯅꯤ꯫ ꯅꯪꯒꯤ ꯅꯦꯆꯔꯗꯣ, ꯅꯪ ꯅꯦꯆꯔ ꯇꯥꯗꯦ꯫ ꯑꯗꯨꯅ ꯅꯪꯒꯤ ꯃꯊꯛꯇꯁꯨ ꯑꯩꯈꯣꯏ ꯏꯃꯥꯒꯤ ꯃꯩꯔꯥꯒꯤ ꯁꯥꯏꯠꯇꯒꯤ, ꯃꯤꯌꯥꯝ ꯃꯌꯥꯝꯒꯤ ꯁꯥꯏꯠꯇꯒꯤ ꯅꯪꯒꯤ ꯃꯊꯛꯇ ꯂꯤꯒꯦꯜ ꯑꯦꯛꯁꯟꯗ ꯑꯩꯈꯣꯏ ꯂꯧꯈꯠꯂꯛꯀꯅꯤ꯫ ꯃꯔꯝꯗꯤ ꯑꯗꯨꯒꯨꯝꯕ ꯊꯧꯑꯣꯡ, ꯃꯌꯥꯝꯒꯤ ꯄ꯭ꯔꯣꯇꯦꯛꯁꯟ ꯇꯧꯒꯗꯕ, ꯄ꯭ꯔꯖꯥ ꯃꯌꯥꯝꯕꯨ ꯅꯪꯅ ꯇꯦꯛ ꯀꯦꯌꯔ ꯇꯧꯒꯗꯕ ꯅꯪꯅ, ꯑꯗꯨꯒ ꯅꯪꯅ ꯑꯗꯨꯒꯤ ꯅꯦꯆꯔꯗꯣ ꯆꯠꯂꯒꯗꯤ ꯀꯔꯝꯕ ꯄ꯭ꯔꯖꯥ ꯅꯪꯒꯤ ꯃꯈꯥꯗ ꯑꯩꯈꯣꯏ ꯍꯤꯡꯅꯦꯅ ꯈꯟꯗꯣꯏꯅꯣ? ꯈꯥꯏ ꯈꯨꯝꯃꯣꯕ ꯅꯪ꯫ ꯀꯔꯝꯕ ꯄ꯭ꯔꯖꯥ ꯅꯪꯒꯤ ꯃꯈꯥꯗ ꯑꯩꯈꯣꯏ ꯍꯤꯡꯗꯣꯏꯅꯣꯕ? ꯅꯪ ꯌꯨꯅꯤꯐꯣꯔꯝ ꯁꯦꯠꯂꯤꯗꯣ ꯀꯔꯝꯕ ꯁꯦꯠꯅꯕꯅꯣ? ꯗꯥꯀꯨ ꯇꯔꯥꯡ ꯇꯧꯅꯕ ꯁꯦꯠꯂꯤꯕ ꯌꯨꯅꯤꯐꯣꯔꯝꯂꯣ? ꯄ꯭ꯔꯖꯥ ꯄ꯭ꯔꯣꯇꯦꯛꯁꯟꯒꯤ ꯁꯦꯠꯀꯗꯕ ꯅꯠꯇ꯭ꯔꯣ? ꯃꯣꯏꯅ ꯍꯥꯏꯗꯣ ꯀꯔꯤ ꯀꯥꯏꯒꯦ? ꯑꯩꯈꯣꯏ ꯌꯨꯝꯗ ꯆꯪꯖꯔꯒꯦ, ꯅꯣꯏꯅ ꯁꯉꯥꯏ ꯐꯦꯁꯇꯤꯚꯦꯜꯗ ꯍꯔꯥꯎꯅ ꯇꯧꯖꯔꯣ, ꯑꯩꯈꯣꯏꯁꯨ ꯌꯨꯝꯗ ꯅꯨꯡꯉꯥꯏ ꯂꯩ꯫ ꯅꯪꯒꯤ ꯄꯨꯟꯁꯤꯗ ꯁꯨꯃꯥꯏꯅ ꯂꯦꯜꯂꯒꯗꯤ, ꯅꯪ ꯆꯍꯤ 2.5, 3ꯗ ꯅꯪ ꯁꯨꯃꯥꯏꯅ ꯂꯦꯜꯂꯨ ꯂꯥꯎꯅꯦ꯫ ꯅꯪ ꯅꯨꯄꯤ ꯑꯉꯥꯡꯗꯨ ꯄꯨꯔꯥ ꯁꯤꯗ ꯂꯦꯜꯂꯨ ꯂꯥꯎꯕ ꯁꯨꯃꯥꯏꯅ꯫ ꯌꯦꯡꯉꯣꯕ ꯅꯪꯒꯤ ꯊꯃꯣꯏꯗ ꯀꯩ ꯄꯥꯟꯒꯗꯒꯦꯗꯣ꯫ ꯑꯩ ꯐꯅꯌꯥꯝ ꯍꯥꯟꯅ ꯍꯟꯖꯟꯅꯁꯨ ꯍꯥꯏꯗ꯭ꯔꯣ, ꯅꯣꯏ ꯗꯤꯄꯥꯔꯠꯃꯦꯟꯗ ꯐꯝꯕ, ꯅꯣꯏ ꯌꯨꯅꯤꯐꯣꯔꯝꯗ ꯂꯩꯕ ꯃꯌꯥꯝꯁꯨ ꯈꯟꯕꯤꯌꯨ꯫ ꯑꯦꯛꯆꯦꯟꯖ ꯑꯝꯇꯪ ꯇꯧꯔꯒ ꯋꯥꯈꯜꯗꯣ ꯇꯥꯅ ꯈꯟꯕꯤꯌꯨ꯫ ꯃꯣꯏꯒꯤ ꯁꯤꯟꯕ, ꯃꯣꯏꯅ ꯄꯣꯏꯕ ꯄꯣꯠꯁꯦ ꯅꯣꯏ ꯑꯣꯏꯔꯝꯃꯒꯗꯤ ꯍꯥꯏꯕ ꯋꯥꯈꯜꯁꯦ ꯈꯜꯂꯣꯅ ꯍꯥꯟꯅꯗꯒꯤꯁꯨ ꯑꯗꯨꯝ ꯍꯥꯏꯔ ꯂꯥꯛꯏꯗꯨꯅꯤ꯫ ꯑꯗꯨꯒ ꯅꯪꯅ ꯉꯔꯥꯡ ꯇꯧꯔꯤꯕ ꯑꯉꯥꯡꯗ ꯇꯣꯔꯆꯔꯗꯣ ꯀꯩꯅꯣ? ꯑꯉꯥꯡꯗꯣ ꯀꯩ ꯃꯔꯝ? ꯃꯁꯥꯒꯤ ꯃꯌꯨꯝꯗ ꯆꯪꯒꯦ ꯍꯥꯏꯕꯒꯤ ꯔꯥꯏꯠꯇ ꯂꯥꯛꯄ ꯄꯣꯠꯇꯨꯗ ꯐꯖꯅ ꯊꯦꯝꯗꯅ, "ꯑꯦ ꯏꯕꯨꯡꯉꯣ, ꯏꯕꯦꯝꯃ, ꯁꯨꯃꯥꯏ ꯁꯨꯃꯥꯏꯅ ꯇꯧꯕꯅꯤ" ꯍꯥꯏꯗꯅ ꯐꯝꯍꯟꯗꯅ ꯈꯣꯠꯍꯟꯗꯅ ꯒ꯭ꯌꯥꯟ ꯇꯥꯍꯟꯒꯗ꯭ꯔꯥ ꯍꯥꯏꯔꯒ ꯅꯪ ꯑꯣꯏꯅ ꯇꯧꯈꯠꯂꯛꯑꯦꯅꯦ꯫ ꯃꯤꯌꯥꯡ ꯁꯤꯐꯥꯏꯅ ꯇꯧꯗ꯭ꯔꯦꯕ, ꯅꯪ ꯑꯣꯏꯅ ꯇꯧꯔꯦꯕ꯫ ꯃꯤꯌꯥꯡ ꯁꯤꯐꯥꯏꯗꯨꯅ ꯇꯧꯔꯛꯄ ꯃꯇꯝꯗ ꯅꯣꯏꯅ ꯄ꯭ꯔꯣꯇꯦꯛꯁꯟ ꯄꯤꯒꯗ꯭ꯔꯥ ꯍꯥꯏꯔꯒ ꯃꯤꯌꯥꯡ ꯁꯤꯐꯥꯏꯗꯨꯅ ꯑꯣꯏꯅ ꯈꯥꯝꯗꯣꯛꯑꯦꯕ꯫ ꯑꯗꯨꯕꯨ ꯍꯧꯅꯔꯤꯕ ꯂꯤꯆꯠꯂꯕ ꯅꯣꯏ? ꯅꯣꯏ ꯀꯔꯝꯕ ꯖꯤꯕꯅꯣ? ꯍꯥ? ꯍꯣꯏ, ꯅꯣꯏ ꯌꯨꯅꯤꯐꯣꯔꯝ ꯂꯩꯕꯅꯤ, ꯅꯣꯏꯒꯤ ꯄꯋꯥꯔꯅꯤ, ꯀꯩꯁꯨ ꯀꯥꯏꯗꯦꯕ꯫ ꯇꯧꯕꯇꯕꯨ ꯃꯤꯑꯣꯏꯕ ꯍꯥꯏꯕ ꯑꯃ ꯂꯩꯅꯦ꯫ ꯅꯪ ꯀꯔꯤ ꯂꯝ ꯃꯆꯥꯅꯣꯕ? ꯅꯪꯒꯤ ꯖꯥꯇꯤ ꯀꯔꯤꯅꯣ ꯍꯪꯅꯤꯡꯉꯛꯑꯦꯕ ꯁꯤꯗꯗꯤ꯫ ꯃꯔꯝꯗꯤ ꯑꯗꯨꯒꯤ ꯇꯣꯉꯥꯟꯕ ꯅꯪꯒꯤ ꯅꯨꯡꯉꯥꯏꯇꯕ ꯑꯃꯗꯤ ꯄꯣꯛꯑꯣ ꯍꯥꯏꯕꯅꯤꯗ ꯑꯩꯈꯣꯏꯅ ꯍꯥꯏꯕꯗꯤ꯫ ꯅꯪꯒꯤ ꯄꯨꯟꯁꯤ ꯁꯤ ꯇꯥꯔꯝꯃꯒꯗꯤ ꯃꯣꯏ ꯀꯔꯤ ꯃꯔꯥꯜꯅꯣ? ꯉꯁꯤ IDPꯁꯤꯡꯅ ꯆꯍꯤ 2.5 ꯁꯨꯃꯥꯏꯅ ꯂꯩꯔꯛꯏꯁꯦ ꯃꯔꯥꯜ ꯀꯔꯤꯅꯣ? ꯅꯣꯏ ꯄꯨꯊꯣꯔꯛꯑꯣ, ꯅꯣꯏ ꯌꯨꯅꯤꯐꯣꯔꯝ ꯃꯌꯥꯝꯅ ꯉꯝꯃꯒꯗꯤ ꯄꯨꯊꯣꯔꯛꯑꯣꯕ꯫ ꯃꯔꯥꯜ ꯑꯃꯃꯝꯇꯪ ꯏꯚꯤꯗꯦꯟꯁ ꯄꯤꯔ ꯍꯥꯏꯔꯛꯑꯣꯕ꯫ IDPꯁꯨ ꯀꯩꯅꯣꯗꯩ ꯂꯥꯛꯄꯁꯤꯅ, ꯃꯣꯔꯦꯗ ꯂꯥꯛꯄꯁꯤꯅ ꯁꯤꯅꯤ, ꯑꯗꯒꯤ ꯗꯣꯂꯥꯏꯇꯥꯕꯤꯗ ꯂꯥꯛꯄꯅ ꯁꯤꯅꯤ, ꯅꯣꯏ ꯄꯨꯊꯣꯔꯛꯑꯣꯅꯦ꯫ ꯁꯔꯀꯥꯔꯁꯨ ꯉꯥꯏꯔꯦ, ꯄꯨꯊꯣꯔꯛꯑꯣꯕ꯫ ꯃꯤꯅ ꯔꯤꯀ꯭ꯋꯦꯁ ꯇꯧꯕ ꯄꯣꯠꯇꯨꯗ ꯅꯣꯏꯅ ꯁꯨꯃꯥꯏꯅ ꯍꯥꯏꯔꯒ ꯇꯧꯔꯒ ꯇꯧꯕꯗꯨꯗꯤ ꯀꯔꯝꯕꯅꯣꯕ? ꯍꯧꯖꯤꯛ ꯌꯦꯡꯉꯨ, ꯅꯣꯏꯅ ꯏꯔꯥꯡꯁꯦ ꯁꯨꯝ ꯁꯥꯒꯠꯂꯤꯁꯦ ꯀꯩꯒꯤꯅꯣꯕ? ꯉꯔꯥꯡꯒꯤꯗꯣ ꯃꯣꯏꯒꯤ ꯃꯔꯥꯜ ꯀꯔꯤꯅꯣ ꯍꯥꯏꯕꯤꯌꯣꯕ ꯅꯣꯏ ꯍꯥꯟꯅ ꯑꯝꯇ, ꯌꯨꯅꯤꯐꯣꯔꯝ ꯋꯥꯂꯥ ꯂꯣꯛ ꯅꯣꯏ ꯂꯣꯏ ꯑꯃꯨꯛꯇ ꯍꯥꯏꯌꯣꯕ꯫ ꯉꯔꯥꯡ ꯆꯠꯂꯤꯕ ꯄꯣꯠꯇꯣ ꯃꯣꯏ ꯂꯥꯜ ꯇꯧꯔꯒꯦꯅ ꯅꯣꯡꯃꯩ ꯄꯥꯏꯕ꯭ꯔꯥ, ꯃꯣꯏ ꯈꯨꯠꯂꯥꯏ ꯄꯥꯏꯕ꯭ꯔꯥ, ꯀꯔꯤ ꯄꯥꯏꯒꯦꯕ? ꯃꯌꯨꯝ ꯆꯪꯖꯒꯦ ꯍꯥꯏꯕ꯫ ꯃꯌꯨꯝꯗꯣ ꯃꯥꯅꯅꯦ, ꯑꯩꯈꯣꯏꯒꯤ ꯈꯣꯔꯤ ꯅꯥꯎꯔꯤ ꯇꯥꯕ ꯃꯌꯨꯝꯗꯣ ꯆꯪꯖꯒꯦ ꯍꯥꯏꯕꯅꯤꯅꯦꯍꯦ꯫ ꯅꯁꯥꯗꯣ ꯒ꯭ꯌꯥꯟ ꯇꯥꯗ꯭ꯔꯤꯗꯣ ꯀꯩꯒꯤꯅꯣ? ꯐꯖꯅ ꯃꯨꯚꯃꯦꯟꯗꯣ ꯀꯟꯇ꯭ꯔꯣꯜ ꯇꯧꯅꯕ ꯅꯣꯏ ꯍꯣꯠꯅꯒꯦꯗꯤ ꯅꯤꯡꯗ꯭ꯔꯒ ꯑꯣꯟꯁꯤꯜꯂ ꯆꯥꯁꯤꯜꯂꯤꯗꯣ ꯀꯩꯒꯤꯅꯣ? ꯃꯗꯨꯗ ꯇꯤꯌꯥꯔ ꯒ꯭ꯌꯥꯁ ꯁꯤꯖꯤꯟꯅꯕꯒꯤ ꯑꯥꯔꯊ ꯀꯩ ꯇꯧꯒꯦ? ꯀꯩ ꯊꯣꯛꯀꯦꯕ? ꯑꯗꯨꯒꯤꯁꯨ ꯃꯊꯛꯇ ꯃꯤꯒꯤ ꯍꯣꯁꯄꯤꯇꯥꯜꯗꯨꯗ ꯅꯣꯏꯅ ꯑꯗꯨꯃꯥꯏꯅ ꯇꯤꯌꯥꯔ ꯒ꯭ꯌꯥꯁꯀ ꯀꯥꯞꯇꯅ ꯌꯥꯝ ꯍꯦꯔꯣ ꯁꯥꯔꯦꯅꯦ ꯅꯣꯏ꯫ ꯍꯣꯏ, ꯅꯣꯏꯅꯦ ꯀꯥꯡꯄꯣꯛꯄꯤ ꯂꯥꯟ ꯌꯥꯄꯣꯠꯇ꯭ꯔꯤꯌꯦ꯫ ꯃꯥꯏꯀꯩ ꯃꯔꯤ ꯆꯠ ꯌꯥꯗꯕ ꯅꯣꯏꯁꯨ ꯌꯥꯎꯔꯤꯕꯅꯤꯀꯣ꯫ ꯅꯄꯨꯟꯁꯤꯗꯣ ꯏꯝꯐꯥꯜꯗ ꯌꯥꯝ ꯍꯦꯔꯣ ꯁꯥꯒꯅꯨ꯫ ꯈꯪꯕ꯭ꯔꯥ? ꯏꯝꯐꯥꯜꯗ ꯌꯥꯝ ꯍꯦꯔꯣ ꯁꯥꯒꯅꯨ꯫ ꯆꯠꯂꯣ ꯑꯃꯨꯛꯇ ꯀꯥꯡꯄꯣꯛꯄꯤꯗ ꯅꯣꯏꯒꯤ ꯇꯧꯔꯤꯕ ꯃꯌꯥꯝꯗꯣ ꯑꯗꯨꯃꯥꯏꯅ ꯇꯧꯔꯒ ꯅꯦꯁꯅꯦꯜ ꯍꯥꯏꯋꯦ ꯂꯥꯟꯊꯣꯛꯑ ꯆꯠꯂꯨꯁꯨꯅꯦ꯫ ꯃꯣꯔꯦꯗ ꯂꯩꯔꯨꯁꯨꯅꯦ, ꯅꯪ ꯌꯥꯝ ꯖꯋꯥꯟ ꯑꯣꯏꯔꯒꯗꯤ ꯊꯦꯡꯅꯔꯨꯁꯨ꯫ ꯅꯪ ꯌꯨꯅꯤꯐꯣꯔꯝ ꯑꯃꯗꯁꯨ ꯂꯩꯕꯅꯤ, ꯑꯗꯨꯒꯤ ꯃꯊꯛꯇ ꯉꯁꯤ ꯑꯩꯈꯣꯏꯗ ꯇꯧꯔꯛꯏꯕ ꯄꯣꯠꯁꯦ ꯍꯥꯏꯗꯅ ꯅꯪ ꯅꯨꯄꯥ ꯊꯣꯛꯑ ꯃꯣꯔꯦ ꯆꯠꯂ ꯊꯦꯡꯅꯔꯨꯁꯨ꯫ ꯆꯠꯂꯣ, ꯆꯠꯂꯣ꯫ ꯅꯪ ꯑꯗꯨꯝꯕꯒ ꯅꯦꯆꯔꯗ ꯃꯇꯨꯡ ꯃꯅꯥꯎ ꯇꯧꯔꯛꯀꯅꯨ꯫ ꯑꯗꯨꯃꯥꯏꯅ ꯇꯧ ꯇꯥꯔꯗꯤꯀꯣ, ꯅꯪ ꯑꯁꯦꯡꯕꯅꯦ ꯑꯩꯅ ꯍꯥꯏꯁꯦ, ꯉꯁꯤ ꯅꯨꯄꯤ ꯅꯤꯄꯥꯟ ꯐꯥꯔꯨꯕꯗꯨꯒꯤꯁꯨ ꯃꯇꯨꯡ ꯏꯟꯕ ꯑꯩꯈꯣꯏ ꯆꯞ ꯆꯥꯕ ꯂꯤꯒꯦꯜꯒꯤ ꯑꯣꯏꯕ ꯇꯧꯔꯛꯀꯅꯤ, ꯅꯪꯒꯤ ꯅꯊꯛꯇꯁꯨ ꯇꯧꯔꯛꯀꯅꯤ꯫ ꯆꯞ ꯆꯥꯅ ꯑꯩꯈꯣꯏꯒꯤ DIGꯗꯁꯨ ꯂꯣꯏꯅꯃꯛꯇ ꯑꯩ ꯊꯥꯒꯅꯦꯕ꯫ ꯃꯔꯝꯗꯤ ꯂꯦꯝꯅ ꯇꯣꯛꯑꯣꯏꯕ꯫ ꯑꯗꯨꯒꯨꯝꯕ ꯅꯦꯆꯔ ꯃꯇꯨꯡ ꯃꯅꯥꯎ ꯑꯇꯣꯞꯄ ꯌꯨꯅꯤꯐꯣꯔꯝ ꯋꯥꯂ ꯅꯣꯏꯁꯨ ꯍꯥꯏꯁꯤꯅꯤ꯫ ꯔꯦꯁꯄꯦꯛ ꯇꯧꯅꯁꯤ, ꯑꯩꯈꯣꯏꯁꯨ ꯔꯦꯁꯄꯦꯛ ꯑꯝꯗ ꯍꯤꯡꯉꯤꯕꯅꯤ, ꯑꯩꯈꯣꯏꯁꯨ ꯃꯤꯑꯣꯏꯕꯅꯤꯀꯣ꯫ ꯅꯣꯏꯅ ꯅꯣꯡꯃꯩ ꯈꯛꯇꯅꯤ ꯅꯣꯏꯅ ꯍꯦꯜꯂꯤꯗꯣ, ꯑꯗꯨ ꯍꯥꯏꯅꯤꯡꯉꯥꯏꯕ ꯍꯧꯖꯤꯛꯇꯤ꯫ ꯌꯥꯝꯅ ꯀꯩꯅꯣ ꯄꯋꯥꯔꯐꯨꯜꯗꯣ ꯀꯥꯡꯄꯣꯛꯄꯤꯗ ꯑꯩꯈꯣꯏ ꯆꯠꯀꯦ ꯑꯝꯇ, ꯅꯦꯁꯅꯦꯜ ꯍꯥꯏꯋꯦꯁꯦ ꯑꯝꯇ ꯆꯠꯀꯦ, ꯂꯦꯞꯄꯣ ꯑꯗꯨꯗ ꯐꯣꯔꯦꯟ ꯑꯣꯏꯅ꯫ ꯑꯩꯈꯣꯏ ꯌꯥꯝ ꯋꯥꯔꯦ꯫ ꯐ꯭ꯔꯤ ꯃꯨꯚꯃꯦꯟ ꯂꯩꯔꯕ꯭ꯔꯣ? ꯍꯥ? ꯑꯗꯨꯒꯨꯝꯕꯗꯗꯤ ꯍꯦꯔꯣ ꯇꯧꯗꯦ꯫ ꯑꯗꯨꯒ ꯁꯤꯒꯤ ꯃꯤꯒꯤ ꯃꯌꯨꯝ ꯆꯪꯖꯒꯦ, ꯃꯁꯥꯒꯤ ꯐꯟꯗꯥꯃꯦꯟꯇꯦꯜ ꯔꯥꯏꯠ, ꯃꯁꯥꯒꯤ ꯍꯛ꯫ ꯀꯔꯤ ꯃꯔꯥꯜꯅꯣ? ꯃꯣꯏ ꯃꯌꯥꯝ ꯂꯩꯔꯤꯕ ꯃꯌꯥꯝꯁꯤ ꯀꯔꯤ ꯃꯔꯥꯜꯅꯣꯕ? ꯀꯔꯤ ꯃꯔꯥꯜꯅꯣ ꯈꯨꯝꯃꯨꯅꯦ ꯅꯣꯏ꯫ ꯉꯝꯃꯒꯗꯤ ꯅꯣꯏ ꯄ꯭ꯔꯣꯇꯦꯛꯁꯟ ꯄꯤꯔꯒꯦ ꯂꯥꯛꯑꯣ, ꯆꯪꯉꯣꯅ ꯅꯣꯏ ꯃꯃꯥꯡ ꯊꯥꯔ ꯄꯨꯁꯟꯒꯗꯕꯅꯦ꯫ ꯅꯤꯌꯣꯝꯒꯤ ꯍꯥꯏꯔꯨꯔꯒꯗꯤ꯫ ꯈꯪꯕ꯭ꯔꯥ? ꯃꯤꯒꯤ ꯍꯛꯅꯦ꯫ ꯀꯅꯥꯝꯇꯅ ꯃꯣꯏ ꯃꯔꯥꯜ ꯑꯝꯇꯅ ꯀꯔꯤꯒꯨꯝꯕ ꯄꯣꯄꯤ ꯑꯃ ꯊꯥꯔꯨꯕꯒꯤ, ꯀꯔꯤꯒꯨꯝꯕ ꯀ꯭ꯔꯥꯏꯝ ꯑꯃ ꯇꯧꯔꯨꯕꯒꯤ ꯆꯦꯜꯂꯛꯄ ꯅꯠꯇꯦ ꯁꯤ ꯂꯩꯔꯤꯕ ꯃꯌꯥꯝꯁꯦ꯫ ꯈꯜꯂꯣ ꯋꯥꯈꯜꯗꯣ ꯃꯨꯟꯅ꯫ ꯀꯣ, ꯅꯣꯏꯅ ꯃꯃꯥꯡ ꯊꯥꯔꯒ ꯂꯥꯛꯑꯣ, ꯑꯩꯈꯣꯏꯁꯨ ꯂꯩꯔꯤ꯫ ꯃꯣꯏꯒꯨꯝꯕ ꯂꯝꯍꯦꯟ ꯇꯨꯍꯦꯟꯕ ꯈꯔꯗꯨꯗꯤ ꯑꯩꯈꯣꯏꯅ ꯃꯣꯏ ꯃꯊꯛꯇ ꯑꯩꯈꯣꯏ ꯗꯤꯐꯦꯟꯁ ꯇꯧꯒꯦ, ꯆꯪꯕꯤꯔꯛꯑꯣ ꯂꯥꯛꯑꯣ ꯍꯥꯏꯗꯅ ꯃꯔꯝꯗ ꯄꯨꯁꯟꯒꯗꯕꯅꯤ꯫ ꯑꯗꯨꯗꯅꯦ ꯅꯪ ꯍꯦꯔꯣ ꯍꯥꯏꯒꯗꯕ꯫ ꯅꯠꯇꯗꯅ ꯑꯣꯟꯁꯤꯜꯂ ꯆꯥꯕꯗ ꯍꯦꯔꯣ ꯅꯠꯇꯦ ꯅꯪꯁꯨ꯫ ꯁꯦꯡꯅ ꯍꯥꯏꯔꯕꯗ ꯕꯂꯥꯒꯤ ꯇꯥꯏꯞꯇꯅꯦ, ꯖꯦꯔꯣꯅꯦ, ꯖꯦꯔꯣ ꯀꯣ꯫